ꯑꯍꯥꯟꯕꯗ ꯃꯔꯨꯑꯣꯏꯕ ꯄꯥꯎ꯫ BJPꯒꯤ ꯃꯤꯔꯦꯞ 55ꯒꯤ ꯃꯤꯡ ꯑꯔꯣꯏꯕ ꯑꯣꯏꯅ ꯂꯦꯞꯊꯣꯛꯈ꯭ꯔꯦ꯫ ꯍꯌꯦꯡ ꯑꯍꯥꯟꯕ ꯇꯥꯡꯀꯛꯀꯤ ꯃꯤꯔꯦꯞꯁꯤꯡꯒꯤ ꯃꯤꯡ ꯂꯥꯎꯊꯣꯛꯂꯕ ꯌꯥꯏ꯫ ꯈꯨꯔꯨꯝꯖꯔꯤ꯫ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯕꯒ ꯂꯣꯏꯅꯅ ꯄꯥꯎ ꯁꯟꯗꯣꯛꯅ ꯄꯤꯖꯔꯤ꯫ ꯃꯥꯔꯆ 4 ꯑꯃꯁꯨꯡ 8ꯗ ꯇꯥꯡꯀꯛ ꯑꯅꯤ ꯊꯣꯛꯅ ꯄꯥꯡꯊꯣꯛꯀꯗꯕ 11ꯁꯨꯕ ꯃꯅꯤꯄꯨꯔ ꯁ꯭ꯇꯦꯠ ꯑꯦꯁꯦꯝꯕ꯭ꯂꯤ ꯃꯤꯈꯜꯒꯤ BJPꯒꯤ ꯑꯣꯏꯅ ꯃꯤꯑꯣꯏ 55ꯒꯤ ꯃꯤꯡ ꯉꯔꯥꯡ ꯑꯔꯣꯏꯕ ꯑꯣꯏꯅ ꯂꯦꯞꯊꯣꯛꯈ꯭ꯔꯦ꯫ ISTV ꯅ꯭ꯌꯨꯁꯅ ꯐꯪꯕ ꯄꯥꯎꯗ BJP parliamentary ꯕꯣꯔꯗꯀꯤ ꯉꯔꯥꯡ ꯐꯝꯈꯤꯕ ꯃꯤꯐꯝꯅ ꯁꯤꯠ 55 ꯑꯁꯤꯗ ꯃꯤꯔꯦꯞ ꯑꯣꯏꯒꯗꯕꯁꯤꯡꯒꯤ ꯂꯤꯁ ꯑꯔꯣꯏꯕ ꯑꯣꯏꯅ ꯂꯦꯞꯊꯣꯛꯈꯤꯕꯅꯤ꯫ ꯑꯗꯨꯃꯛꯄꯨ ꯈꯨꯟꯗ꯭ꯔꯥꯛꯄꯝ, ꯈꯦꯇ꯭ꯔꯤꯒꯥꯎ, ꯁꯤꯡꯖꯃꯩ, ꯂꯝꯁꯥꯡ ꯑꯃꯁꯨꯡ ꯊꯥꯡꯃꯩꯕꯟꯒꯤꯗꯤ ꯂꯩꯈꯥꯏ ꯇꯥꯗ꯭ꯔꯤ꯫ ꯊꯥ ꯑꯁꯤꯒꯤ 29ꯗ ꯑꯃꯨꯛ ꯍꯟꯅ ꯃꯤꯐꯝ ꯄꯥꯡꯊꯣꯛꯂꯒ ꯀꯦꯟꯗ꯭ꯔ ꯃꯉꯥ ꯑꯁꯤꯒꯤ ꯀꯅꯥꯅ ꯃꯤꯔꯦꯞ ꯑꯣꯏꯒꯗꯒꯦ ꯍꯥꯏꯕꯗꯨ ꯂꯦꯞꯊꯣꯛꯀꯅꯤ꯫ ꯁꯤꯠ 55 ꯑꯁꯤꯒꯤ ꯃꯅꯨꯡꯗ ꯑꯍꯥꯟꯕ ꯇꯥꯡꯀꯛꯀꯤ ꯑꯣꯏꯅ ꯃꯤꯔꯦꯞꯀꯤ ꯃꯤꯡ ꯍꯌꯦꯡ ꯂꯥꯎꯊꯣꯛꯂꯕ ꯌꯥꯏ ꯍꯥꯏꯔꯤ꯫ ꯍꯟꯗꯛ ꯄꯥꯡꯊꯣꯛꯀꯗꯧꯔꯤꯕ State Assembly election free and fair ꯑꯣꯏꯅ ꯄꯥꯡꯊꯣꯛꯅꯕꯒꯤ ꯄꯥꯎꯖꯦꯜ ꯄꯤꯕ ꯑꯣꯏꯅ Chief Electoral Officer Manipur, Editors Guild Manipur ꯑꯃꯁꯨꯡ ꯅꯤꯌꯣꯖꯤꯅꯦ ꯀꯟꯇꯦꯝꯄꯣꯔꯔꯤ ꯑꯥꯔꯇꯤꯁ ꯑꯣꯐ ꯃꯅꯤꯄꯨꯔꯅ ꯁꯤꯟꯗꯨꯅ ꯃꯍꯩꯔꯣꯏꯁꯤꯡꯒꯤ ꯑꯣꯏꯕ ꯂꯥꯏ ꯌꯦꯛꯄ ꯆꯥꯡꯗꯝꯅꯕ ꯑꯃ ꯀꯪꯂꯥꯄꯥꯛ ꯃꯁꯥꯡꯗ ꯄꯥꯡꯊꯣꯛꯈ꯭ꯔꯦ꯫ Free, Fair and Peaceful Election ꯑꯃꯁꯨꯡ ꯏꯊꯤꯀꯦꯜ ꯚꯣꯇꯤꯡ ꯍꯥꯏꯕ ꯊꯤꯝꯗ ꯀꯤꯂꯣꯃꯤꯇꯔ 1.5 ꯁꯥꯡꯅ ꯄꯥꯡꯊꯣꯛꯈꯤꯕ ꯂꯥꯏ ꯌꯦꯛꯄ ꯆꯥꯡꯗꯝꯅꯕ ꯑꯗꯨꯗ ꯀꯥꯡꯂꯨꯞ ꯃꯔꯤꯒꯤ ꯃꯍꯩꯔꯣꯏ 1000ꯒꯤ ꯃꯊꯛꯇ ꯁꯔꯨꯛ ꯌꯥꯈꯤ꯫ CEO Manipur ꯔꯤꯁꯤꯀꯦꯁ ꯃꯣꯗꯛꯅ national voters ꯗꯦ ꯑꯃꯁꯨꯡ ꯃꯅꯤꯄꯨꯔ ꯑꯦꯁꯦꯝꯕ꯭ꯂꯤ ꯃꯤꯈꯜ ꯂꯥꯛꯄꯗ ꯅꯤꯌꯝ ꯆꯨꯝꯅ ꯑꯃꯗꯤ ꯑꯁꯦꯡꯕ ꯃꯤꯈꯜ ꯑꯣꯏꯅꯕꯒꯤ ꯄꯥꯎꯖꯦꯜ ꯑꯣꯏꯅ ꯂꯥꯏ ꯌꯦꯛꯄ ꯆꯥꯡꯗꯝꯅꯕ ꯑꯁꯤ ꯄꯥꯡꯊꯣꯛꯄꯅꯤ꯫ ꯃꯁꯤꯗ ꯈꯟꯒꯠꯂꯕ ꯑꯌꯦꯛꯄ ꯂꯥꯏꯁꯤꯡ DIPRꯒꯤ ꯈꯨꯠꯊꯥꯡꯗ ꯃꯤꯌꯥꯝꯗ ꯄꯥꯎꯖꯦꯜ ꯄꯤꯕꯗ ꯁꯤꯖꯤꯟꯅꯒꯅꯤ ꯍꯥꯏꯈꯤ꯫ A historic Kangla Fort on the main road of Imphal, where almost every person passing by this road cannot pass by without noticing what is going on. So this is the scale of this event, and this painting is going on on precisely the theme of ethical and informed voting. So the idea was to capture the imagination of the wider audience of Imphal to a grand event, which is basically on an electoral theme. So not only that, this is bringing out an excellent pictures and quality out of our people when they are painting. It is also showing up that we are committed to an ethical voting. Imphal ꯖꯤꯔꯤ ꯂꯝꯕꯤꯗ ꯄꯣꯠ ꯄꯨꯕ ꯒꯥꯔꯤꯁꯤꯡꯗ ꯕꯣꯝ ꯄꯣꯈꯥꯏꯍꯟꯗꯨꯅ ꯑꯃꯥꯡ ꯑꯇꯥ ꯊꯣꯛꯍꯟꯅꯅꯕ NSCN-IMꯒꯤ ꯊꯕꯛ ꯇꯧꯕ ꯃꯤꯑꯣꯏ ꯃꯔꯤ ꯌꯥꯝꯂꯕ ꯕꯣꯝꯒꯤ ꯃꯆꯥꯛꯁꯤꯡꯒ ꯀꯣꯟꯅꯅ ꯏꯝꯐꯥꯜ ꯋꯦꯁ ꯄꯨꯂꯤꯁ ꯀꯃꯥꯟꯗꯣꯒꯤ ꯀꯥꯡꯕꯨ ꯑꯃꯅ ꯈꯣꯡꯁꯥꯏ ꯕꯖꯥꯔ ꯃꯅꯥꯛꯇꯒꯤ ꯐꯥꯔꯦ꯫ ꯐꯥꯒꯠꯂꯕꯁꯤꯡ ꯑꯗꯨꯗꯤ ꯊꯥꯡꯃꯩꯕꯟ ꯍꯤꯖꯝ ꯗꯦꯋꯥꯟ ꯂꯩꯀꯥꯏꯗꯒꯤ ꯌꯥꯝꯕꯦꯝ ꯄ꯭ꯔꯀꯥꯁ, ꯆꯍꯤ 28, ꯑꯄꯣꯛꯄ ꯂꯩꯈꯤꯗ꯭ꯔꯕ ꯄꯤꯁꯛ, ꯎꯈ꯭ꯔꯨꯜꯒꯤ ꯒ꯭ꯔꯤꯟꯂꯦꯟꯗꯒꯤ ꯊꯦꯔꯩꯉꯝ ꯀꯁꯨꯝ, ꯆꯍꯤ 26, ꯑꯄꯣꯛꯄ ꯉꯥꯔꯤꯟꯃꯤ, ꯀꯁꯨꯝꯈꯨꯜꯒꯤ ꯀꯁꯥꯏꯈꯨꯜꯗꯒꯤ ꯔꯥꯡꯃꯩꯁꯪ ꯈꯣꯡꯁꯨꯏ, ꯆꯍꯤ 22, ꯑꯄꯣꯛꯄ ꯂꯨꯏꯅꯝ ꯑꯃꯗꯤ ꯇꯃꯦꯡꯂꯣꯡ ꯋꯥꯔꯗ ꯅꯝꯕꯔ 3ꯗꯒꯤ ꯂꯥꯡꯈꯨꯜꯂꯨꯡ ꯀꯥꯃꯩ, ꯆꯍꯤ 18, ꯑꯄꯣꯛꯄ ꯂꯩꯈꯤꯗ꯭ꯔꯕ ꯒꯨꯏꯒꯨꯟꯂꯨꯡ ꯀꯥꯃꯩ ꯀꯧꯏ꯫ ꯃꯈꯣꯏꯗꯒꯤ ꯐꯥꯔꯕ ꯄꯣꯠꯂꯝꯁꯤꯡ ꯑꯗꯨꯗꯤ ꯖꯦꯂꯦꯇꯤꯟ ꯁ꯭ꯇꯤꯛ 20, ꯗꯦꯇꯣꯅꯦꯇꯔ 58, ꯀꯣꯔꯗꯦꯛꯁ ꯃꯤꯇꯔ 26 ꯑꯃꯁꯨꯡ ꯏꯌꯥꯔꯒꯟ ꯃꯔꯨ 18ꯅꯤ꯫ ꯃꯈꯣꯏ ꯃꯔꯤꯅ ꯐꯣꯡꯗꯣꯔꯛꯄꯗ ꯃꯈꯣꯏ NSCN-IMꯒꯤ ꯗꯦꯕꯤꯠ ꯀꯧꯕ ꯑꯃꯒꯤ ꯃꯈꯥꯗ ꯊꯕꯛ ꯇꯧꯕꯅꯤ꯫ ꯃꯈꯣꯏꯅ ꯄꯨꯔꯛꯂꯤꯕ ꯄꯣꯠꯂꯝꯁꯤꯡ ꯑꯗꯨ ꯗꯦꯕꯤꯠꯇ ꯄꯤꯅꯅꯕ ꯄꯨꯔꯛꯄꯅꯤ꯫ ꯄꯣꯠꯂꯝꯁꯤꯡ ꯑꯗꯨ ꯗꯦꯕꯤꯠꯅ ꯇꯃꯦꯡꯂꯣꯡ ꯀꯩꯊꯦꯜꯗ ꯗꯨꯀꯥꯟ ꯐꯝꯕ ꯅꯟ ꯃꯅꯤꯄꯨꯔꯤ ꯁꯟꯖꯣꯏꯗ ꯄꯤꯔꯕ ꯃꯇꯨꯡ ꯃꯦꯊ꯭ꯌꯨꯗ ꯑꯃꯨꯛ ꯁꯤꯖꯤꯟꯅꯗꯨꯅ ꯍꯥꯏꯋꯦꯗ ROP ꯇꯧꯔꯤꯕ ꯁꯦꯀ꯭ꯌꯨꯔꯤꯇꯤꯁꯤꯡꯗ ꯑꯦꯇꯦꯛ ꯇꯧꯅꯅꯕꯅꯤ ꯍꯥꯏꯔꯤ꯫ ꯄꯨꯂꯤꯁ ꯑꯃꯗꯤ ꯃꯤꯌꯥꯝꯒꯤ ꯃꯔꯛꯇ ꯑꯐꯕ ꯃꯔꯤ ꯊꯝꯅꯅꯕ ꯕꯤꯁꯅꯨꯄꯨꯔ ꯄꯨꯂꯤꯁꯀꯤ ꯅꯨꯄꯤ ꯄꯨꯂꯤꯁ ꯄꯔꯁꯣꯅꯦꯜꯁꯤꯡꯅ ꯀꯅꯥ ꯂꯩꯖꯗ꯭ꯔꯕ ꯑꯉꯥꯡ ꯑꯃꯗꯤ ꯑꯍꯜ ꯑꯣꯏꯔꯕ ꯃꯤꯑꯣꯏꯁꯤꯡꯒꯤ ꯋꯥꯈꯜ ꯆꯥꯎꯊꯣꯛꯅ ꯂꯩꯅꯅꯕꯒꯤ ꯄꯥꯟꯗꯝꯗ ꯀꯝꯃ꯭ꯌꯨꯅꯤꯇꯤ ꯑꯥꯎꯠꯔꯤꯆ ꯊꯧꯔꯝ ꯄꯥꯡꯊꯣꯛꯈ꯭ꯔꯦ꯫ ꯑꯦꯗꯤꯁꯅꯦꯜ SP operation Victoria ꯌꯦꯡꯈꯣꯡꯒꯤ ꯂꯝꯖꯤꯡ ꯃꯈꯥꯗ DSP Bishnupur ꯗꯥꯏꯅꯥ ꯀꯣꯟꯖꯦꯡꯕꯝꯅ ꯂꯨꯆꯤꯡꯕ ꯅꯨꯄꯤ ꯄꯨꯂꯤꯁ ꯇꯤꯝ ꯑꯃꯅ ꯀꯨꯝꯕꯤ ꯇꯦꯔꯥꯈꯣꯡ ꯂꯝꯂꯣꯡꯗ ꯂꯩꯕ ꯑꯍꯜꯁꯤꯡꯒꯤ ꯍꯣꯝꯗ ꯆꯠꯇꯨꯅ ꯃꯈꯣꯏꯅ ꯊꯦꯡꯅꯔꯤꯕ ꯑꯋꯥꯠ ꯑꯄꯥ ꯑꯃꯗꯤ ꯑꯋꯥ ꯅꯨꯡꯉꯥꯏꯒꯤ ꯋꯥꯔꯤ ꯁꯥꯈ꯭ꯔꯦ꯫ ꯄꯨꯂꯤꯁꯀꯤ ꯃꯥꯏꯀꯩꯗꯒꯤ ꯆꯥꯅ ꯊꯛꯅꯕ ꯄꯣꯠꯂꯝꯁꯤꯡ ꯈꯨꯗꯣꯜ ꯇꯝꯈꯤ꯫ ꯍꯣꯝ ꯑꯗꯨꯕꯨ ꯆꯂꯥꯏꯔꯤꯕꯤ ꯏꯕꯦꯝ ꯄꯤꯁꯛꯅ ꯒꯚꯔꯟꯃꯦꯟꯠꯅ ꯑꯍꯜ ꯑꯣꯏꯔꯕꯁꯤꯡ ꯌꯦꯡꯁꯤꯜꯂꯤ ꯍꯥꯏꯔꯕꯁꯨ ꯍꯣꯝ ꯑꯁꯤꯗꯗꯤ ꯌꯦꯡꯁꯤꯟꯕꯤꯕ ꯈꯔ ꯋꯥꯠꯂꯤ꯫ ꯀꯔꯤꯒꯨꯝꯕ ꯃꯇꯦꯡ ꯄꯤꯕ ꯇꯥꯔꯕꯁꯨ ꯊꯦꯡꯅ ꯐꯪꯕꯅ ꯑꯋꯥꯕ ꯀꯌꯥ ꯊꯦꯡꯅꯩ ꯍꯥꯏꯈꯤ꯫ ꯇꯨꯡꯗ ꯃꯣꯏꯔꯥꯡ ꯀꯣꯟꯖꯦꯡꯕꯝ ꯂꯩꯀꯥꯏꯗ ꯂꯩꯕ ꯒ꯭ꯂꯣꯔꯤ ꯆꯤꯜꯗ꯭ꯔꯦꯟ ꯍꯣꯝꯗꯁꯨ ꯆꯠꯇꯨꯅ ꯃꯍꯩꯔꯣꯏꯁꯤꯡꯒꯤ ꯕꯣꯏ ꯀꯣꯂꯣꯝꯁꯤꯡ ꯃꯇꯦꯡ ꯄꯤꯈꯤ꯫ DSP ꯗꯥꯏꯅꯥ ꯀꯣꯟꯖꯦꯡꯕꯝꯅ ꯄꯨꯂꯤꯁ ꯑꯃꯗꯤ ꯃꯤꯌꯥꯝꯒꯤ ꯃꯔꯛꯇ ꯑꯐꯕ ꯃꯔꯤ ꯊꯝꯅꯅꯕ ꯄꯥꯏꯈꯠꯂꯛꯄ ꯊꯧꯔꯥꯡꯒꯤ ꯃꯅꯨꯡ ꯆꯟꯅ ꯈꯣꯡꯊꯥꯡ ꯑꯁꯤ ꯂꯧꯈꯠꯄꯅꯤ꯫ ꯇꯨꯡꯗ ꯈꯨꯡꯒꯪ ꯈꯨꯡꯒꯪꯁꯤꯡꯗꯁꯨ ꯆꯠꯇꯨꯅ ꯃꯤꯌꯥꯝꯅ ꯊꯦꯡꯅꯔꯤꯕ ꯈꯨꯗꯣꯡꯆꯥꯗꯕ ꯑꯃꯗꯤ ꯑꯋꯥꯠ ꯑꯄꯥꯒꯤ ꯃꯇꯥꯡꯗꯁꯨ ꯌꯦꯡꯁꯤꯟꯒꯅꯤ ꯍꯥꯏꯈꯤ꯫ ꯇꯧꯅꯕ ꯏꯅꯤꯁꯤꯌꯦꯇꯤꯚ ꯑꯃ ꯂꯧꯔꯒ ꯑꯍꯥꯟꯕꯃꯛꯇꯗ ꯀꯨꯝꯕꯤꯗ ꯂꯩꯕ ꯑꯣꯜ ꯑꯦꯖ ꯍꯣꯝ ꯑꯃ ꯚꯤꯖꯤꯠ ꯇꯧꯖꯔꯨꯔꯦ꯫ ꯑꯅꯤꯁꯨꯕꯅ ꯁꯤꯒꯤ ꯒ꯭ꯂꯣꯔꯤ ꯆꯤꯜꯗ꯭ꯔꯦꯟ ꯍꯣꯝ ꯃꯣꯏꯔꯥꯡꯁꯤꯗ ꯂꯥꯛꯆꯕꯅꯤ꯫ ꯑꯩꯈꯣꯏ ꯁꯤꯗꯤ ꯏꯍꯥꯟ ꯍꯥꯟꯕ ꯁ꯭ꯇꯦꯞꯅꯤ꯫ ꯁꯤꯒꯤ ꯃꯈꯥ ꯇꯥꯅ ꯑꯩꯈꯣꯏꯒꯤ ꯈꯨꯡꯒꯪ ꯈꯨꯡꯒꯪꯗ ꯆꯠꯂꯒ ꯑꯋꯦꯔꯅꯦꯁ, ꯂꯤꯒꯦꯜ ꯑꯋꯦꯔꯅꯦꯁ, ꯑꯗꯒꯤ ꯅꯨꯄꯤꯒꯤ related case, domestic violence, etcetera, ꯍꯧꯖꯤꯛ ꯁꯣꯁꯥꯏꯇꯤꯗ ꯄ꯭ꯔꯤꯚꯂꯦꯟꯠ ꯑꯣꯏꯔꯤꯕ ꯀ꯭ꯔꯥꯏꯝꯁꯤꯡꯁꯤꯒꯤ ꯂꯤꯒꯦꯜ ꯉꯁꯤ ꯏꯝꯐꯥꯜ ꯋꯦꯁ ꯄꯨꯂꯤꯁ ꯀꯃꯥꯟꯗꯣꯅ ꯂꯤꯋꯥ ꯔꯣꯗ ꯑꯣꯏꯅꯥꯝ ꯂꯩꯀꯥꯏꯗ ꯊꯤꯕ ꯍꯨꯝꯕꯒꯤ ꯊꯕꯛ ꯆꯠꯊꯈ꯭ꯔꯦ꯫ ꯏꯝꯐꯥꯜ ꯋꯦꯁꯀꯤ ꯑꯦꯗꯤꯁꯅꯦꯜ SP operation doctor S ꯏꯕꯣꯝꯆꯥꯒꯤ ꯃꯤꯠꯌꯦꯡ ꯃꯈꯥꯗ SDPO ꯁꯤꯡꯖꯃꯩ S ꯗꯦꯕꯥꯅꯟꯗ, DSP commando Rojit ꯏꯔꯣꯝ, ꯀꯃꯥꯟꯗꯣ ꯏꯝꯐꯥꯜ ꯋꯦꯁꯀꯤ OC ꯑꯃꯗꯤ ꯁꯤꯡꯖꯃꯩ OC ꯌꯥꯎꯅ ꯆꯠꯊꯈꯤꯕ ꯊꯤꯕ ꯍꯨꯝꯕ ꯑꯗꯨꯗ ꯃꯤꯑꯣꯏ ꯃꯉꯥ ꯃꯈꯥ ꯇꯥꯅ ꯚꯦꯔꯤꯐꯤꯀꯦꯁꯟ ꯇꯧꯅꯅꯕ ꯁꯤꯡꯖꯃꯩ ꯄꯨꯂꯤꯁ ꯁ꯭ꯇꯦꯁꯟꯗ ꯁꯤꯟꯅꯈ꯭ꯔꯦ꯫ ꯗꯕꯜ ꯕꯦꯔꯦꯜ ꯅꯣꯡꯃꯩ ꯑꯍꯨꯝ ꯑꯃꯁꯨꯡ ꯈꯨꯠꯂꯥꯏ ꯃꯆꯥ ꯑꯅꯤ ꯌꯥꯎꯅ ꯅꯣꯡꯃꯩ ꯃꯉꯥꯁꯨ ꯔꯤꯀꯣꯚꯔ ꯇꯧꯔꯦ ꯍꯥꯏꯔꯤ꯫ ꯑꯃꯔꯣꯝꯗ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯄꯦꯂꯦꯁ ꯀꯝꯄꯥꯎꯟꯒꯤ ꯃꯁꯥꯂꯩꯃ ꯔꯣꯗꯇ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ DSP Robinson ꯑꯃꯗꯤ DSP operations RK ꯁꯛꯂꯦꯝꯕꯅ ꯂꯨꯆꯤꯡꯗꯨꯅ ꯏꯝꯐꯥꯜ ꯏꯁ ꯗꯤꯁꯇ꯭ꯔꯤꯛ ꯀꯃꯥꯟꯗꯣ ꯑꯃꯗꯤ ꯅꯨꯄꯤ ꯄꯨꯂꯤꯁ ꯌꯥꯎꯅ ꯑꯥꯏꯟꯅ ꯌꯥꯗꯕ ꯃꯤꯑꯣꯏꯁꯤꯡ ꯊꯤꯕ ꯍꯨꯝꯕꯒꯤ ꯊꯕꯛ ꯉꯁꯤ ꯑꯌꯨꯛ ꯑꯉꯟꯕꯗ ꯆꯠꯊꯈ꯭ꯔꯦ꯫ ꯆꯥꯎꯔꯥꯛꯅ ꯅꯨꯄꯤ ꯌꯥꯎꯅ ꯃꯤꯑꯣꯏ 300ꯃꯨꯛ ꯋꯥꯍꯪ ꯄꯥꯎꯍꯪ ꯆꯠꯊꯔꯕ ꯃꯇꯨꯡꯗ ꯃꯤꯑꯣꯏ ꯑꯃ ꯃꯈꯥ ꯇꯥꯅ ꯋꯥꯍꯪ ꯄꯥꯎꯍꯪꯅꯕ ꯄꯣꯔꯣꯝꯄꯥꯠ ꯄꯨꯂꯤꯁ ꯁ꯭ꯇꯦꯁꯟꯗ ꯁꯤꯟꯅꯈ꯭ꯔꯦ꯫ ꯊꯤꯕ ꯍꯨꯝꯕꯒꯤ ꯊꯕꯛ ꯆꯠꯊꯕ ꯑꯗꯨꯗ ꯆꯤꯡꯅꯕ ꯌꯨꯝ ꯌꯨꯝꯗ ꯆꯪꯗꯨꯅ ꯊꯤꯕ ꯍꯨꯝꯕꯒꯤ ꯊꯕꯛ ꯆꯠꯊꯈꯤ꯫ SDPO ꯃꯣꯏꯔꯥꯡꯒꯤ ꯃꯤꯠꯌꯦꯡ ꯃꯈꯥꯗ ꯕꯤꯁꯅꯨꯄꯨꯔ ꯄꯨꯂꯤꯁ ꯀꯃꯥꯟꯗꯣꯅꯁꯨ ꯉꯁꯤ ꯇꯣꯔꯕꯨꯡꯗ ꯊꯤꯕ ꯍꯨꯝꯕꯒꯤ ꯊꯕꯛ ꯆꯠꯊꯈꯤ꯫ ꯃꯤꯑꯣꯏ ꯑꯃ ꯃꯁꯥꯒꯤ ꯆꯞ ꯆꯥꯕ ꯁꯛꯇꯥꯛꯆꯦ ꯌꯥꯎꯗꯕꯗꯒꯤ ꯐꯧꯒꯥꯛꯆꯥꯎ ꯏꯈꯥꯏ ꯄꯨꯂꯤꯁ ꯁ꯭ꯇꯦꯁꯟꯗ ꯈꯨꯠꯁꯤꯟꯅꯈ꯭ꯔꯦ꯫ MSFꯀꯤ 19ꯁꯨꯕ ꯐꯦꯗꯔꯦꯜ ꯑꯦꯛꯖꯤꯀ꯭ꯌꯨꯇꯤꯚ ꯀꯥꯎꯟꯁꯤꯜꯒꯤ ꯃꯤꯈꯜ ꯄꯥꯡꯊꯣꯛꯅꯕꯒꯤꯗꯃꯛꯇ ꯀꯃꯤꯇꯤ ꯁꯦꯝꯈ꯭ꯔꯦ꯫ ꯑꯣꯏꯅꯥꯝ ꯅꯟꯗꯕꯥꯕꯨꯕꯨ ꯆꯤꯌꯥꯔꯃꯦꯟ, Th ꯎꯗꯣꯏ ꯂꯨꯋꯥꯡꯕꯨ ꯔꯤꯇꯔꯅꯤꯡ ꯑꯣꯐꯤꯁꯔ ꯑꯣꯏꯅ ꯍꯥꯞꯈ꯭ꯔꯦ꯫ ꯀꯃꯤꯇꯤ ꯑꯁꯤꯅ ꯃꯤꯈꯜꯒꯤ ꯅꯣꯇꯤꯐꯤꯀꯦꯁꯟꯁꯨ ꯊꯣꯛꯈ꯭ꯔꯦ꯫ ꯅꯣꯃꯤꯅꯦꯁꯟ ꯄꯦꯄꯔ ꯉꯁꯤꯗꯒꯤ ꯏꯁꯨ ꯇꯧꯕ ꯍꯧꯔꯒ ꯄꯤꯁꯤꯟꯕꯒꯤ ꯃꯇꯝ ꯖꯅꯋꯥꯔꯤ 27 ꯐꯥꯎꯕꯅꯤ꯫ ꯁ꯭ꯀ꯭ꯔꯨꯇꯤꯅꯤ ꯖꯅꯋꯥꯔꯤ 28ꯗ ꯄꯥꯡꯊꯣꯛꯂꯒ ꯃꯤꯈꯜꯅ ꯖꯅꯋꯥꯔꯤ 30ꯗ ꯄꯥꯡꯊꯣꯛꯀꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯃꯤꯌꯥꯝꯒꯤ ꯅꯨꯡꯉꯥꯏꯔꯕ ꯄꯥꯎꯖꯦꯜ꯫ ꯃꯊꯪꯗ ꯑꯗꯣꯝꯅ ꯗꯦꯜꯂꯤ ꯆꯠꯄꯗ ꯂꯨꯛ ꯑꯦꯛꯇꯤꯚ ꯍꯣꯁꯄꯤꯇꯥꯂꯤꯇꯤ ꯁꯔꯚꯤꯁꯦꯁꯅ ꯃꯤꯌꯥꯝꯗ air condition rooms, ethnic cuisine ꯑꯃꯁꯨꯡ ꯇꯦꯛꯁꯤꯒꯤ ꯈꯨꯗꯣꯡꯆꯥꯕ ꯊꯝꯖꯩ꯫ Please contact 09999055302 or 09821819453. Locactus Hospitality Services, assurance redefined. Sara Coaching Center, Mongsangei, Boroi Makhong, Imphal West. Admission open, third special foundation course 2017 for class 9 and 10 both sem only, starting on 23rd January 2017. Our toppers in HSLC 2016, 11 position, 15 position. For details, please contact 9612556766, 8258932436. Beneath 100 meters from the earth's surface, naturally filtered through sand and stones, pure, clean, and healthy water. Imphal ꯋꯦꯁꯀꯤ ꯍꯤꯌꯥꯡꯊꯥꯡꯗ ꯂꯩꯕ ꯇꯣꯜꯂꯆꯧ ꯏꯕꯦꯇꯣꯟ ꯃꯦꯃꯣꯔꯤꯌꯦꯜ ꯑꯦꯀꯥꯗꯃꯤ CBSEꯒꯤ 2017-18ꯒꯤ ꯄ꯭ꯔꯤ ꯅꯔꯁꯔꯤꯗꯒꯤꯅ ꯀ꯭ꯂꯥꯁ 8 ꯐꯥꯎꯕꯒꯤ ꯑꯦꯗꯃꯤꯁꯟ ꯍꯧꯖꯔꯦ꯫ ꯃꯌꯥꯏ ꯂꯝꯕꯤ ꯃꯥꯏꯀꯩꯗ ꯑꯃꯠꯇ ꯉꯥꯏꯔꯕ CBSE ꯄꯦꯇꯔꯟꯗ ꯇꯝꯕꯤꯔꯤꯕ ꯁ꯭ꯀꯨꯜꯅꯤ꯫ ꯃꯇꯤꯛ ꯆꯥꯔꯕ ꯁ꯭ꯀꯨꯜ ꯒ꯭ꯔꯥꯎꯟ ꯂꯩꯔꯕ ꯑꯃꯗꯤ ꯃꯇꯝꯒ ꯆꯨꯅꯅ ꯗꯤꯖꯤꯇꯥꯏꯖ ꯇꯧꯔꯕ ꯋꯦꯜ ꯑꯦꯛꯁꯄꯤꯔꯤꯌꯦꯟꯁ ꯇꯤꯆꯔꯁꯤꯡꯅ ꯇꯥꯛꯄꯤ ꯇꯝꯕꯤꯔꯤꯕ ꯁ꯭ꯀꯨꯜꯅꯤ ꯇꯣꯜꯂꯆꯧ ꯏꯕꯦꯇꯣꯟ ꯃꯦꯃꯣꯔꯤꯌꯦꯜ ꯑꯦꯀꯥꯗꯃꯤ CBSE꯫ ꯄꯨꯝꯅꯃꯛꯄꯨ ꯇꯔꯥꯝꯅ ꯑꯣꯛꯆꯔꯤ꯫ ꯃꯈꯥ ꯇꯥꯕ ꯄꯥꯎꯁꯤꯡꯗ, ꯑꯣꯏꯅꯥꯝ ꯀꯦꯟꯗ꯭ꯔꯗ ꯀꯪꯒ꯭ꯔꯦꯁꯀꯤ ꯃꯤꯔꯦꯞ ꯑꯣꯏꯒꯗꯧꯔꯤꯕ ꯗꯣꯛꯇꯔ ꯑꯥꯏ ꯏꯕꯣꯍꯜꯕꯤꯒꯤ ꯍꯥꯎꯁ ꯀꯦꯝꯄꯦꯟ ꯑꯣꯏꯅꯥꯝ ꯕꯖꯥꯔꯗꯒꯤ ꯉꯁꯤ ꯍꯧꯈ꯭ꯔꯦ꯫ ꯊꯧꯔꯝ ꯑꯗꯨꯗ ꯍꯥꯟꯅ ꯃꯤꯅꯤꯁꯇꯔ ꯑꯣꯏꯔꯝꯕ ꯗꯣꯛꯇꯔ ꯋꯥꯏ ꯖꯤꯇꯦꯟꯁꯨ ꯁꯔꯨꯛ ꯌꯥꯈꯤ꯫ ꯂꯥꯛꯀꯗꯧꯔꯤꯕ ꯃꯤꯈꯜ ꯑꯁꯤꯗ ꯑꯃꯨꯛ ꯍꯟꯅ ꯃꯥꯏ ꯄꯥꯛꯇꯨꯅ ꯆꯥꯎꯈꯠ ꯊꯧꯔꯥꯡꯒꯤ ꯊꯕꯛꯁꯤꯡ ꯃꯦꯟꯁꯤꯟꯅꯅꯕ ꯍꯣꯠꯅꯒꯅꯤ ꯍꯥꯏꯔꯤ꯫ Lions Club of Imphal East ꯑꯃꯁꯨꯡ Manipur Senior Citizens Welfare Association ꯑꯅꯤꯅ ꯈꯨꯠꯁꯝꯅꯗꯨꯅ ꯃꯣꯡꯁꯥꯡꯒꯩ ꯃꯈꯥ ꯂꯩꯀꯥꯏꯗ ꯂꯩꯕ ꯑꯣꯜ ꯑꯦꯖ ꯍꯣꯝꯗ ꯅꯣꯡꯃꯒꯤ ꯑꯣꯏꯕ ꯗꯥꯏꯕꯤꯇꯤꯁ ꯈꯟꯗꯣꯛꯄꯒꯤ ꯀꯦꯝꯞ ꯑꯃ ꯄꯥꯡꯊꯣꯛꯈ꯭ꯔꯦ꯫ ꯀꯦꯝꯞ ꯑꯗꯨꯗ ꯍꯣꯝꯒꯤ ꯑꯀꯣꯏꯕꯗ ꯂꯩꯕ ꯃꯤꯑꯣꯏꯁꯤꯡꯁꯨ ꯂꯥꯌꯦꯡꯕꯒꯤ ꯈꯨꯗꯣꯡꯆꯥꯕ ꯐꯪꯍꯟꯈꯤ꯫ ꯂꯥꯌꯟꯁ ꯀ꯭ꯂꯕꯀꯤ ꯗꯤꯁꯇ꯭ꯔꯤꯛ ꯆꯦꯌꯔꯄꯔꯁꯟ ꯗꯣꯛꯇꯔ ꯄꯤ ꯔꯟꯖꯟꯅ ꯀꯦꯝꯞ ꯑꯁꯤ ꯏꯟꯇꯔꯅꯦꯁꯅꯦꯜ ꯂꯥꯌꯟꯁꯀꯤ 100ꯁꯨꯕ ꯁꯦꯟꯇꯦꯅꯔꯤ ꯊꯧꯔꯝꯒ ꯃꯔꯤ ꯂꯩꯅꯅ ꯄꯥꯡꯊꯣꯛꯄꯅꯤ ꯍꯥꯏꯈꯤ꯫ ꯗꯥꯏꯕꯤꯇꯤꯁ ꯂꯩ ꯂꯩꯇꯦ ꯍꯥꯏꯕꯗꯣ ꯑꯩꯈꯣꯏꯅ ꯑꯗꯨ ꯌꯦꯡꯅꯕꯒꯤꯗꯃꯛꯇ ꯂꯥꯛꯄꯅꯤ꯫ ꯑꯩꯈꯣꯏ ꯇꯣꯉꯥꯟ ꯇꯣꯉꯥꯟꯕ ꯚꯤꯖꯟꯒꯤ, ꯑꯗꯒꯤ ꯑꯩꯈꯣꯏꯒꯤ ꯐꯤꯠ ꯇꯨ ꯍꯪꯒꯔ, ꯃꯐꯝ ꯑꯁꯤꯗ ꯑꯩꯈꯣꯏꯅ ꯐꯤꯠ ꯇꯨ ꯍꯪꯒꯔꯒꯤ ꯃꯇꯥꯡꯗꯁꯨ ꯑꯩꯈꯣꯏꯅ ꯑꯍꯜ ꯂꯃꯟꯁꯤ ꯑꯩꯈꯣꯏꯒꯤ ꯂꯟꯆ, ꯁ꯭ꯄꯦꯁꯦꯜ ꯂꯟꯆ ꯄ꯭ꯔꯣꯚꯥꯏꯗ ꯇꯧꯗꯨꯅ ꯑꯃꯁꯨ ꯑꯩꯈꯣꯏ ꯇꯧꯖꯈꯤ꯫ ꯀꯩꯁꯥꯝꯊꯣꯡ ꯀꯦꯟꯗ꯭ꯔꯗ BJPꯒꯤ ꯃꯤꯔꯦꯞ ꯑꯣꯏꯅꯅꯕ ꯁꯦꯝ ꯁꯥꯔꯤꯕ R.K. ꯁꯤꯕꯆꯟꯗ꯭ꯔꯒꯤ ꯃꯤꯈꯜꯒꯤ ꯀꯦꯝꯄꯦꯟ ꯍꯧꯈ꯭ꯔꯦ꯫ R.K. ꯁꯤꯕꯆꯟꯗ꯭ꯔꯅ ꯂꯥꯛꯀꯗꯧꯔꯤꯕ ꯃꯤꯈꯜ ꯑꯁꯤꯗ ꯀꯩꯁꯥꯝꯊꯣꯡ ꯀꯦꯟꯗ꯭ꯔ ꯈꯛꯇ ꯅꯠꯇꯅ ꯃꯅꯤꯄꯨꯔꯗ ꯑꯑꯣꯟꯕ ꯑꯃ ꯄꯨꯔꯛꯅꯕ ꯃꯤꯈꯜ ꯊꯦꯡꯅꯒꯅꯤ ꯍꯥꯏꯈꯤ꯫ BJP Imphal ꯋꯦꯁ ꯗꯤꯁꯇ꯭ꯔꯤꯛꯀꯤ ꯋꯥꯀꯔꯁꯤꯡꯒꯤ ꯑꯣꯏꯕ ꯃꯤꯐꯝ ꯑꯃ ꯃꯣꯡꯁꯥꯡꯒꯩ ꯃꯈꯥ ꯂꯩꯀꯥꯏꯗ ꯄꯥꯡꯊꯣꯛꯈ꯭ꯔꯦ꯫ ꯊꯧꯔꯝ ꯑꯗꯨꯗ BJP Manipur ꯄ꯭ꯔꯗꯦꯁꯀꯤ ꯋꯥꯉꯥꯡꯂꯣꯏ ꯗꯣꯛꯇꯔ R.K. Ranjan, Kisan ꯃꯣꯔꯆꯥꯒꯤ president K. Manoranjan, BJP Imphal ꯋꯦꯁ ꯗꯤꯁꯇ꯭ꯔꯤꯛꯀꯤ ꯄ꯭ꯔꯁꯤꯗꯦꯟꯠ K. ꯏꯕꯣꯍꯜꯁꯨ ꯁꯔꯨꯛ ꯌꯥꯈꯤ꯫ General secretary M. ꯗꯤꯅꯦꯁꯅ ꯏꯟꯗꯤꯌꯥꯗ BJPꯅ ꯑꯑꯣꯟꯕ ꯑꯃ ꯄꯨꯔꯛꯂꯤꯕ ꯑꯁꯤ ꯃꯅꯤꯄꯨꯔꯗꯁꯨ ꯍꯟꯗꯛ ꯁꯣꯏꯗꯅ ꯑꯑꯣꯟꯕ ꯑꯃ ꯄꯨꯔꯛꯄ ꯉꯝꯂꯒꯅꯤ ꯍꯥꯏꯈꯤ꯫ ꯃꯣꯏꯔꯥꯡ ꯀꯦꯟꯗ꯭ꯔꯗ ꯀꯪꯒ꯭ꯔꯦꯁꯀꯤ ꯃꯤꯔꯦꯞ ꯑꯣꯏꯅꯅꯕ ꯁꯦꯝ ꯁꯥꯔꯤꯕ M. ꯄ꯭ꯔꯤꯊꯤꯕꯤꯔꯥꯖꯀꯤ ꯃꯤꯈꯜꯒꯤ ꯑꯀꯟꯕ ꯀꯦꯝꯄꯦꯟ ꯆꯠꯊꯔꯤ꯫ ꯉꯁꯤ ꯃꯣꯏꯔꯥꯡ ꯃ꯭ꯌꯨꯅꯤꯁꯤꯄꯥꯜ ꯀꯥꯎꯟꯁꯤꯜꯒꯤ ꯃꯅꯨꯡ ꯆꯟꯅ ꯃꯣꯏꯔꯥꯡ ꯄꯥꯔꯠ 2ꯗꯒꯤ 9 ꯃꯣꯏꯔꯥꯡ ꯊꯥꯅꯥ ꯂꯩꯀꯥꯏ ꯑꯃꯗꯤ ꯀꯣꯂꯦꯖ ꯒꯦꯠ ꯃꯥꯏꯔꯦꯟꯕꯝ ꯂꯩꯀꯥꯏ ꯐꯥꯎꯕ ꯀꯦꯝꯄꯦꯟ ꯆꯠꯊꯈꯤ꯫ ꯉꯁꯤꯒꯤ ꯀꯦꯝꯄꯦꯟ ꯑꯗꯨꯗ M. ꯄ꯭ꯔꯤꯊꯤꯕꯤꯔꯥꯖꯅ ꯁꯣꯠꯊꯔꯕ ꯀꯦꯟꯗ꯭ꯔ ꯑꯁꯤꯒꯤ ꯃꯃꯥꯡꯒꯤ ꯇꯔꯝꯗ ꯂꯣꯏꯁꯤꯟꯍꯧꯗꯕ ꯊꯕꯛꯁꯤꯡ ꯃꯤꯌꯥꯝꯒ ꯂꯣꯏꯅꯅ ꯁꯦꯝꯒꯠ ꯁꯥꯒꯠꯃꯤꯟꯅꯒꯅꯤ ꯍꯥꯏꯈꯤ꯫ ꯆꯍꯤ ꯑꯁꯤꯒꯤ ꯃꯥꯔꯆꯀꯤ ꯑꯍꯧꯕ ꯁꯔꯨꯛꯇ ꯄꯥꯡꯊꯣꯛꯀꯗꯧꯔꯤꯕ 11ꯁꯨꯕ ꯃꯅꯤꯄꯨꯔ ꯕꯤꯙꯥꯟ ꯁꯚꯥꯒꯤ ꯏꯂꯦꯛꯁꯟꯒ ꯃꯔꯤ ꯂꯩꯅꯅ ꯑꯟꯗ꯭ꯔꯣ ꯀꯦꯟꯗ꯭ꯔꯒꯤ ꯃꯅꯨꯡꯗ ꯂꯩꯕ ꯏꯊꯝꯗ ꯀꯅꯥꯒꯨꯝꯕ ꯀꯦꯟꯗꯤꯗꯦꯠ ꯑꯃꯠꯇꯒꯤ ꯏꯂꯦꯛꯁꯟꯒ ꯃꯔꯤ ꯂꯩꯅꯕ ꯆꯥꯛꯆꯥ ꯍꯩꯖꯥꯟꯅꯕ ꯃꯤꯇꯤꯡ ꯇꯧꯕ ꯌꯥꯔꯣꯏ ꯍꯥꯏꯗꯨꯅ ꯈꯨꯜꯒꯤ ꯑꯣꯊꯣꯔꯤꯇꯤ, ꯀ꯭ꯂꯕ ꯑꯃꯗꯤ ꯃꯩꯔꯥ ꯄꯥꯏꯕꯤꯅ ꯋꯥꯔꯦꯞ ꯂꯧꯗꯨꯅ ꯂꯩꯔꯤꯉꯩꯗ ꯉꯔꯥꯡ ꯃꯤꯗꯤꯌꯥꯗ ꯏꯊꯝꯗ ꯑꯟꯗ꯭ꯔꯣ ꯀꯦꯟꯗ꯭ꯔꯒꯤ BJPꯒꯤ ꯃꯤꯔꯦꯞ ꯑꯣꯏꯒꯅꯤ ꯍꯥꯏꯅ ꯆꯣꯡꯊꯣꯔꯛꯂꯤꯕ ꯅꯤꯃꯥꯏꯆꯥꯟ ꯂꯨꯋꯥꯡꯒꯤ ꯄꯕ꯭ꯂꯤꯛ ꯃꯤꯇꯤꯡ ꯈꯨꯔꯥꯏ ꯁꯖꯣꯔ ꯂꯩꯀꯥꯏꯗ ꯂꯩꯕ ꯁꯣꯔꯥꯏꯁꯦꯝ ꯏꯉꯣ ꯑꯄꯣꯛꯄ S. ꯇꯣꯝꯕꯒꯤ ꯌꯨꯝꯗ ꯄꯥꯡꯊꯣꯛꯂꯒ ꯏꯊꯝꯗ ꯄꯥꯡꯊꯣꯛꯏ ꯍꯥꯏꯅ ꯐꯣꯡꯗꯣꯛꯈꯤꯕ ꯋꯥꯐꯝ ꯑꯔꯥꯟꯕꯅꯤ ꯍꯥꯏꯅ ꯉꯁꯤ ꯏꯊꯝ ꯀꯝꯃꯨꯅꯤꯇꯤ ꯍꯣꯜꯗ ꯄꯥꯡꯊꯣꯛꯄ ꯄꯥꯎꯃꯤꯁꯤꯡꯒ ꯎꯅꯕ ꯑꯃꯗ ꯏꯊꯝ ꯚꯤꯂꯦꯖ ꯑꯣꯊꯣꯔꯤꯇꯤꯒꯤ ꯃꯦꯝꯕꯔ ꯇꯈꯦꯂꯝꯕꯝ ꯁꯣꯃꯣꯔꯖꯤꯠꯅ ꯐꯣꯡꯗꯣꯛꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗ, ꯈꯨꯔꯥꯏ ꯁꯖꯣꯔ ꯂꯩꯀꯥꯏꯗꯒꯤ ꯁꯣꯔꯥꯏꯁꯦꯝ ꯏꯉꯣ ꯍꯥꯏꯔꯤꯕ ꯃꯤꯑꯣꯏ ꯑꯁꯤ ꯆꯍꯤ 30-40ꯒꯤ ꯃꯃꯥꯡꯗꯒꯤ ꯏꯊꯝꯗꯒꯤ ꯈꯨꯔꯥꯏꯗ ꯍꯣꯡꯗꯨꯅ ꯂꯩꯈ꯭ꯔꯕ ꯃꯤꯑꯣꯏꯅꯤ꯫ ꯅꯨꯃꯤꯠ ꯑꯗꯨꯗ ꯄꯥꯡꯊꯣꯛꯈꯤꯕ ꯃꯤꯇꯤꯡ ꯑꯗꯨꯗ ꯃꯤꯑꯣꯏ 200ꯃꯨꯛ ꯇꯤꯟꯗꯨꯅ ꯆꯥꯛꯆꯥ ꯍꯩꯖꯥꯟꯅꯈꯤꯕ ꯑꯗꯨ ꯏꯂꯦꯛꯁꯟ ꯀꯣꯗ ꯑꯣꯐ ꯀꯟꯗꯛ ꯊꯨꯒꯥꯏꯗꯨꯅ ꯄꯥꯡꯊꯣꯛꯄ ꯑꯣꯏꯕꯅ ꯏꯂꯦꯛꯁꯟ ꯑꯊꯨꯕ ꯃꯇꯝꯗ ꯃꯤꯠꯌꯦꯡ ꯆꯪꯕꯤꯌꯨ ꯍꯥꯏꯅ ꯐꯣꯡꯗꯣꯔꯛꯈꯤ꯫ ꯚꯤꯂꯦꯖ ꯑꯣꯊꯣꯔꯤꯇꯤ ꯏꯊꯝꯒꯤ ꯇꯔꯞꯇꯒꯤ ꯑꯩꯅ ꯑꯄꯤꯜ ꯇꯧꯖꯕꯅꯤ ꯃꯦꯗꯤꯌꯥꯒꯤ ꯊꯣꯡꯗ꯫ ꯑꯗꯨ ꯍꯥꯏꯔꯤꯕ ꯑꯁꯤꯒꯨꯝꯕ ꯃꯤꯐꯝ ꯑꯁꯤ ꯏꯊꯝꯗ ꯐꯝꯈꯤꯕ ꯁꯨꯛꯂꯩ ꯂꯩꯇꯦ ꯍꯥꯏꯅ ꯑꯩꯅ ꯑꯃꯨꯛꯀꯁꯨ ꯃꯦꯗꯤꯌꯥꯒꯤ ꯊꯣꯡꯗ ꯁꯦꯡꯗꯣꯛꯆꯔꯤ꯫ ꯃꯅꯤꯄꯨꯔꯒꯤ ꯑꯔꯤꯕ ꯂꯥꯏꯐꯝꯁꯤꯡꯒꯤ ꯃꯅꯨꯡꯗ ꯑꯃ ꯑꯣꯏꯔꯤꯕ ꯍꯩꯕꯣꯛ ꯃꯍꯥꯗꯦꯕ ꯍꯤꯌꯥꯡꯊꯥꯡꯗ ꯖꯦꯅꯤꯝꯁꯀꯤ ꯗꯤꯔꯦꯛꯇꯔ ꯗꯦꯕꯦꯟ ꯂꯥꯏꯁ꯭ꯔꯝꯅ ꯃꯇꯝꯒ ꯆꯨꯅꯔꯕ ꯇꯣꯏꯂꯦꯠ ꯑꯃ ꯂꯥꯏ ꯀꯃꯤꯇꯤꯗ ꯈꯨꯠꯁꯤꯟꯅꯈ꯭ꯔꯦ꯫ ꯍꯩꯕꯣꯛ ꯃꯍꯥꯗꯦꯕ ꯗꯤꯕꯦꯂꯞꯃꯦꯟꯠ ꯀꯃꯤꯇꯤꯒꯤ ꯆꯤꯌꯔꯃꯦꯟ ꯑꯦꯜ ꯏꯕꯣꯝꯆꯥꯅ ꯀꯃꯤꯇꯤꯒꯤ ꯐꯟ ꯃꯇꯤꯛ ꯆꯥꯅ ꯂꯩꯇꯕꯗꯒꯤ ꯂꯥꯏ ꯈꯨꯔꯨꯝꯕ ꯂꯥꯛꯄꯁꯤꯡ ꯎꯁꯣꯞ ꯀꯠꯄꯅꯆꯤꯡꯕꯗ ꯃꯄꯥꯟ ꯊꯣꯛꯐꯝ ꯂꯩꯇꯕꯒꯤ ꯈꯨꯗꯣꯡꯆꯥꯗꯕ ꯂꯩꯔꯝꯕ ꯑꯗꯨ ꯖꯦꯅꯤꯝꯁꯀꯤ ꯗꯤꯔꯦꯛꯇꯔꯅ ꯇꯣꯏꯂꯦꯠ ꯑꯃ ꯀꯠꯄꯤꯕꯗꯒꯤ ꯊꯥꯒꯠꯄ ꯐꯣꯡꯗꯣꯛꯈꯤ꯫ ꯃꯌꯥꯝꯒꯤ ꯑꯋꯥꯕ ꯀꯣꯛꯅꯕꯒꯤꯗꯃꯛꯇ ꯗꯥꯛꯇꯔ ꯗꯦꯕꯦꯟ ꯍꯥꯏꯕ ꯑꯩꯈꯣꯏꯒꯤ ꯑꯁꯤꯒꯤ ꯁꯤꯡꯖꯃꯩꯗꯒꯤ ꯑꯁꯤꯅ ꯂꯦꯇ꯭ꯔꯤꯟ ꯑꯃ ꯀꯠꯄꯤ, ꯐꯥꯔꯁ ꯀ꯭ꯂꯥꯁꯀꯤ꯫ ꯃꯁꯤꯅ ꯃꯃꯥꯡꯉꯩꯗꯒꯤ ꯍꯧꯅ ꯃꯐꯝ ꯑꯁꯤꯗ ꯂꯩꯇꯕꯅꯤ꯫ ꯏꯕꯨꯡꯉꯣ ꯄꯨꯛꯆꯦꯜ ꯆꯥꯎꯕ ꯑꯁꯤꯅ ꯃꯐꯝ ꯑꯁꯤꯗ ꯖꯥꯇ꯭ꯔꯤꯛ ꯂꯥꯛꯏꯕꯁꯤꯡꯁꯤꯒꯤ ꯑꯋꯥꯕ ꯈꯨꯗꯣꯡꯊꯤꯕꯗꯨ ꯀꯣꯛꯅꯕꯒꯤꯗꯃꯛꯇ ꯃꯍꯥꯛꯅ ꯃꯐꯝ ꯑꯁꯤꯗ ꯑꯁꯨꯝꯕ ꯑꯃ ꯀꯠꯄꯤꯕꯁꯦ ꯑꯩꯈꯣꯏꯅ ꯃꯍꯥꯛꯄꯨ ꯍꯟꯅ ꯍꯟꯅ ꯊꯥꯒꯠꯆꯔꯤ꯫ ꯊꯥ ꯑꯁꯤꯒꯤ 29 ꯐꯥꯎꯕ ꯆꯠꯊꯒꯗꯕ ꯑꯍꯨꯝꯂꯛꯁꯨꯕ ꯕ꯭ꯔꯦꯟ ꯗ꯭ꯔꯦꯟꯁ ꯑꯦꯛꯁꯄꯣꯁꯤꯌꯥ ꯅꯦꯁꯅꯦꯜ ꯔꯦꯁꯤꯗꯦꯟꯁꯤꯌꯦꯜ ꯄꯦꯟꯇꯤꯡ ꯀꯦꯝꯞ ꯊꯧꯕꯥꯜ ꯗꯤꯁꯇ꯭ꯔꯤꯛꯀꯤ ꯋꯥꯡꯖꯤꯡꯗ ꯂꯩꯕ ꯏꯟꯁꯇꯤꯇ꯭ꯌꯨꯠ ꯑꯣꯐ ꯔꯨꯔꯦꯜ ꯑꯦꯖꯨꯀꯦꯁꯟ ꯀꯦꯝꯄꯁꯇ ꯍꯧꯈ꯭ꯔꯦ꯫ ꯏꯟꯁꯇꯤꯇ꯭ꯌꯨꯠ ꯑꯁꯤꯒꯤ ꯍꯟꯠ ꯌꯨꯅꯤꯠ ꯑꯃ ꯑꯣꯏꯔꯤꯕ ꯕ꯭ꯔꯦꯟ ꯗ꯭ꯔꯦꯟꯁ ꯑꯦꯛꯁꯄꯣꯁꯤꯌꯥ, ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔ ꯑꯃꯁꯨꯡ ꯋꯤꯃꯦꯟꯁ ꯏꯟ ꯒꯚꯔꯅꯥꯟꯁꯅ ꯀꯦꯝꯞ ꯑꯁꯤ ꯄꯥꯡꯊꯣꯛꯄꯅꯤ꯫ ꯍꯧꯗꯣꯛꯄꯒꯤ ꯊꯧꯔꯝꯗ ꯊꯧꯕꯥꯜꯒꯤ SP M Pradeep, institute ꯑꯁꯤꯒꯤ ꯄ꯭ꯔꯤꯟꯁꯤꯄꯥꯜ ꯔꯥꯖꯤꯕ ꯀꯨꯃꯥꯔ, ꯑꯦꯗꯤꯁꯅꯦꯜ SP operation Thoubal and ꯃꯙꯨꯅꯤꯃꯥꯏ ꯁꯔꯨꯛ ꯌꯥꯈꯤ꯫ ꯀꯦꯝꯞ ꯑꯁꯤꯗ ꯆꯍꯤ 7ꯇꯒꯤ 17 ꯐꯥꯎꯕꯗ ꯂꯩꯕ ꯑꯉꯥꯡꯁꯤꯡꯗ ꯗ꯭ꯔꯣꯌꯤꯡ, ꯁ꯭ꯀꯦꯠꯁ, ꯀꯥꯔꯇꯨꯅꯤꯡꯁ, ꯂꯦꯟꯁꯀꯦꯞꯁ ꯄꯦꯟꯇꯤꯡ, ꯀ꯭ꯂꯦ ꯃꯣꯗꯦꯂꯤꯡꯁ, ꯀ꯭ꯔꯥꯐ ꯗꯤꯖꯥꯏꯅꯤꯡꯒꯤ ꯇꯉꯥꯏꯐꯗꯕ ꯀꯟꯁꯦꯞꯁꯤꯡ ꯇꯥꯛꯄꯤ ꯇꯝꯕꯤꯒꯅꯤ ꯍꯥꯏꯔꯤ꯫ SP M ꯄ꯭ꯔꯗꯤꯞꯅ ꯑꯉꯥꯡ ꯑꯣꯏꯔꯤꯉꯩꯒꯤ ꯄꯨꯟꯁꯤ ꯑꯁꯤ ꯌꯥꯝꯅ ꯆꯥꯎꯊꯣꯛꯆꯅꯤꯡꯉꯥꯏ ꯑꯣꯏꯕ ꯄꯥꯟꯗꯝ, ꯑꯄꯥꯝ ꯑꯄꯥꯝꯕ ꯂꯝꯕꯤꯗ ꯆꯠꯄ ꯌꯥꯔꯤꯕ ꯄꯨꯟꯁꯤꯒꯤ ꯇꯥꯡꯀꯛ ꯑꯃꯅꯤ꯫ ꯏꯁꯣꯔꯅ ꯃꯤꯄꯨꯝ ꯈꯨꯗꯤꯡꯗ ꯄꯤꯔꯝꯂꯤꯕ ꯑꯔꯣꯟꯕ ꯊꯧꯅꯥ ꯀꯌꯥ ꯌꯥꯎꯔꯝꯂꯤꯕ ꯑꯁꯤ ꯅꯤꯡꯊꯤꯅ ꯄꯨꯊꯣꯛꯇꯨꯅ ꯑꯐꯕ ꯂꯝꯕꯤꯗ ꯃꯥꯏ ꯄꯥꯛꯄ ꯉꯝꯅꯅꯕ ꯍꯣꯠꯅꯒꯗꯕꯅꯤ ꯍꯥꯏꯈꯤ꯫ ꯕꯅꯤꯌꯥꯔ ꯔꯤꯄꯔꯇꯔꯤ ꯊꯤꯌꯦꯇꯔꯒꯤ 33ꯁꯨꯕ ꯐꯥꯎꯟꯗꯦꯁꯟ ꯗꯦ ꯊꯧꯔꯝ ꯋꯥꯡꯈꯩ ꯅꯤꯡꯊꯦꯝ ꯄꯨꯈ꯭ꯔꯤ ꯃꯄꯥꯜꯗ ꯂꯩꯕ ꯔꯤꯄꯔꯇꯔꯤ ꯑꯁꯤꯒꯤ ꯀꯝꯄ꯭ꯂꯦꯛꯁꯇ ꯉꯁꯤ ꯄꯥꯡꯊꯣꯛꯈ꯭ꯔꯦ꯫ ꯊꯧꯔꯝ ꯑꯗꯨꯗ ꯊꯤꯌꯦꯇꯔ ꯑꯁꯤꯒꯤ ꯂꯩꯈꯤꯗ꯭ꯔꯕ ꯑꯥꯔꯇꯤꯁꯁꯤꯡꯒꯤ ꯃꯐꯝꯗ ꯏꯀꯥꯏ ꯈꯨꯝꯅꯕ ꯎꯠꯈꯤ꯫ ꯄꯕ꯭ꯂꯤꯛ ꯍꯦꯜꯊ ꯐꯥꯎꯟꯗꯦꯁꯟꯁ ꯑꯣꯐ ꯏꯟꯗꯤꯌꯥꯅ ꯊꯥꯏꯔꯣꯏꯗ ꯗꯤꯁꯑꯣꯔꯗꯔꯒꯤ ꯃꯇꯥꯡꯗ ꯁꯥꯔꯇꯤꯐꯤꯀꯦꯠ ꯀꯣꯔꯁ ꯑꯃ ꯂꯝꯐꯦꯜꯗ ꯂꯩꯕ IMA ꯍꯣꯜꯗ ꯄꯥꯡꯊꯣꯛꯈ꯭ꯔꯦ꯫ ꯍꯧꯗꯣꯛꯄꯒꯤ ꯊꯧꯔꯝꯗ ꯔꯤꯝꯁꯀꯤ ꯗꯤꯔꯦꯛꯇꯔ CH ꯑꯔꯨꯟꯀꯨꯃꯥꯔ, ꯐꯥꯎꯟꯗꯦꯁꯟꯁ ꯑꯁꯤꯒꯤ ꯗꯤꯔꯦꯛꯇꯔ ꯁꯨꯟꯗꯤꯞ ꯚꯥꯂꯥ ꯑꯃꯁꯨꯡ ꯔꯤꯖꯅꯦꯜ ꯐꯦꯀꯜꯇꯤ ꯁꯂꯥꯝ ꯔꯟꯕꯤꯔꯁꯨ ꯁꯔꯨꯛ ꯌꯥꯈꯤ꯫ ꯁꯨꯟꯗꯤꯞꯅ 2006ꯇꯒꯤ ꯍꯧꯅ ꯐꯥꯎꯟꯗꯦꯁꯟꯁ ꯑꯁꯤꯅ ꯏꯟꯗꯤꯌꯥꯒꯤ ꯃꯐꯝ ꯀꯌꯥꯗ ꯏꯟꯁꯇꯤꯇ꯭ꯌꯨꯠ ꯀꯌꯥꯒ ꯈꯨꯠꯁꯝꯅꯗꯨꯅ ꯗꯣꯛꯇꯔꯁꯤꯡꯗ ꯑꯅꯧꯕ ꯃꯈꯜꯒꯤ ꯂꯥꯌꯦꯡ ꯄꯊꯥꯞ ꯃꯇꯝ ꯃꯇꯝꯒꯤ ꯑꯣꯏꯅ ꯈꯪꯍꯟꯅꯕ ꯁꯥꯔꯇꯤꯐꯤꯀꯦꯠ ꯀꯣꯔꯁ ꯑꯁꯤ ꯄꯥꯡꯊꯣꯛꯄꯅꯤ ꯍꯥꯏꯈꯤ꯫ This is a very unique model which got the various awards. We won the PHD Chambers Award in Skill Development in 2015. We won the BMJ India Excellence Award. ASSOCHAM has recognized as one of the best NGO in skill development. This model has been published into Diabetes and Endocrinology in Lancet 2016 as a new slant on medical education. It has been represented into various international forums. A lot of global countries are now looking over this model, and we are planning to open up in Africa, Latin America, and other countries. Manipur ꯀꯩꯊꯦꯜ ꯅꯨꯄꯤ ꯃꯔꯨꯞ ꯈ꯭ꯋꯥꯏꯔꯝꯕꯟ ꯀꯩꯊꯦꯜꯒꯤ ꯃꯇꯝ ꯁꯥꯡꯅ ꯚꯥꯏꯁ ꯄ꯭ꯔꯁꯤꯗꯦꯟꯠꯀꯤ ꯊꯧ ꯄꯨꯔꯝꯕꯤ RK ꯐꯖꯕꯤꯅ ꯂꯩꯈꯤꯗꯕꯗ ꯀꯩꯊꯦꯜ ꯅꯨꯄꯤ ꯃꯔꯨꯞꯅ ꯑꯋꯥꯕ ꯐꯣꯡꯗꯣꯛꯈ꯭ꯔꯦ꯫ ꯍꯧꯖꯤꯛ ꯑꯃꯨꯛꯀ ꯍꯟꯅ ꯑꯇꯦꯟꯕ ꯕ꯭ꯔꯦꯛ ꯑꯃꯇꯪ ꯂꯧꯃꯤꯟꯅꯈꯤꯁꯤ꯫ ꯑꯣꯖꯥ ꯄꯦꯟ ꯔꯤꯂꯤꯐ ꯑꯣꯏꯟꯠꯃꯦꯟꯠ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ World class interventional cardiology at Sky Hospital, performing non operative closure of hole in heart and RF ablation. Don't delay. Hurry for consultation with Chief Cardiologist Dr. L. Shyam Kishore for hole closure, RF ablation, coronary angioplasty requirement, and other procedures like pacemaker, ICD, CRT, combo angiogram are also available. To touch the pinnacles of success for your children, get enrolled to one of the finest school in Northeast India, UNECO School. Excellence in education. ꯀꯣꯟꯁꯇꯤꯐꯤꯠ ꯁꯤꯖꯤꯟꯅꯕꯤꯌꯨ꯫ ꯀꯣꯟꯁꯇꯤꯐꯤꯠ ꯁꯤꯖꯤꯟꯅꯕꯅ ꯃꯅꯨꯡ ꯆꯪꯕ ꯅꯨꯡꯉꯥꯏꯇꯕ, ꯀꯣꯟꯁꯇꯤꯄꯦꯁꯟ ꯄ꯭ꯔꯣꯕ꯭ꯂꯦꯝ ꯀꯣꯛꯍꯟꯕ ꯉꯝꯃꯤ꯫ ꯏꯇꯟ ꯇꯟꯕ, ꯃꯉꯝ ꯁꯥꯟꯗꯕꯁꯤꯡꯕꯨꯁꯨ ꯀꯣꯛꯍꯟꯕ ꯉꯝꯃꯤ꯫ ꯅꯣꯡꯃꯗ ꯇꯨꯝꯃꯝꯗꯥꯏꯗ ꯂꯨꯝꯕꯨ ꯂꯨꯝꯕꯨ ꯁꯥꯕ ꯏꯁꯤꯡ ꯒ꯭ꯂꯥꯁ ꯑꯃꯗ ꯆꯥꯃꯁ ꯑꯃ ꯅꯠꯇ꯭ꯔꯒ ꯑꯅꯤꯗꯪ ꯊꯥꯗꯔꯒ ꯁꯤꯖꯤꯟꯅꯕꯤꯌꯨ꯫ ꯀꯣꯟꯁꯇꯤꯐꯤꯠ꯫ ꯑꯃꯨꯛꯀꯁꯨ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯁꯤꯡ꯫ ꯄꯥꯡꯒꯩꯗ ꯂꯩꯕ SB ꯒꯦꯠꯋꯦꯜ ꯁꯤꯅꯤꯌꯔ ꯁꯦꯀꯦꯟꯗꯔꯤ ꯁ꯭ꯀꯨꯜꯒꯤ 16ꯁꯨꯕ ꯆꯍꯤꯒꯤ ꯊꯧꯔꯝ ꯁ꯭ꯀꯨꯜ ꯑꯁꯤꯗ ꯄꯥꯡꯊꯣꯛꯈ꯭ꯔꯦ꯫ ꯊꯧꯔꯝ ꯑꯗꯨꯗ ꯑꯝꯖꯨꯒꯤ ꯄ꯭ꯔꯁꯤꯗꯦꯟꯠ ꯋꯥꯡꯈꯦꯝꯆꯥ ꯁꯝꯖꯥꯏ, ꯗꯣꯛꯇꯔ ꯙꯅꯕꯤꯔ ꯂꯥꯏꯁ꯭ꯔꯝ, ꯋꯤꯃꯦꯟꯁ ꯋꯦꯜꯐꯤꯌꯔ ꯑꯦꯁꯣꯁꯤꯌꯦꯁꯟꯒꯤ ꯄ꯭ꯔꯁꯤꯗꯦꯟꯠ W ꯕꯣꯔꯣꯃꯅꯤ ꯁꯔꯃꯁꯨ ꯁꯔꯨꯛ ꯌꯥꯈꯤ꯫ ꯁ꯭ꯀꯨꯜ ꯑꯁꯤꯒꯤ ꯑꯐꯕ ꯃꯍꯩꯔꯣꯏ ꯑꯃꯁꯨꯡ ꯃꯊꯧꯗ ꯄꯨꯛꯅꯤꯡ ꯆꯪꯕ ꯑꯣꯖꯥꯁꯤꯡꯗ ꯃꯅꯥ ꯃꯊꯨꯝ ꯄꯤꯗꯨꯅ ꯄꯨꯛꯅꯤꯡ ꯊꯧꯒꯠꯈꯤ꯫ ꯀ꯭ꯌꯥꯝꯒꯩ ꯀꯦꯟꯗ꯭ꯔꯒꯤ ꯃꯅꯨꯡꯗ ꯂꯩꯕ ꯀ꯭ꯌꯥꯝꯒꯩꯒꯤ ꯂꯩꯀꯥꯏ ꯇꯔꯨꯛꯀꯤ ꯅꯨꯄꯤꯁꯤꯡꯅ ꯀꯦꯟꯗ꯭ꯔ ꯑꯁꯤꯗ ꯑꯃꯨꯛ ꯍꯟꯅ ꯀꯪꯒ꯭ꯔꯦꯁꯀꯤ ꯃꯤꯔꯦꯞ ꯊꯥꯒꯠꯇꯨꯅ ꯀꯦꯟꯗ꯭ꯔ ꯑꯁꯤꯗ ꯈꯨꯟꯗꯥꯃꯤꯟꯅꯔꯤꯕ ꯐꯨꯔꯨꯞꯁꯤꯡ ꯅꯨꯡꯁꯤ ꯆꯥꯟꯅꯅ ꯂꯩꯃꯤꯟꯅꯅꯕ ꯈꯣꯡꯆꯠ ꯑꯃ ꯀ꯭ꯌꯥꯝꯒꯩꯒꯤ ꯑꯀꯣꯏꯕꯗ ꯆꯠꯈ꯭ꯔꯦ꯫ ꯀ꯭ꯌꯥꯝꯒꯩ ꯍꯩꯕꯣꯡ ꯃꯈꯣꯡꯗꯒꯤ ꯍꯧꯈꯤꯕ ꯈꯣꯡꯆꯠ ꯑꯗꯨꯅ ꯀ꯭ꯌꯥꯝꯒꯩ ꯁꯥꯟꯇꯤꯄꯨꯔ ꯐꯥꯎꯕ ꯆꯠꯂꯕ ꯃꯇꯨꯡ ꯀꯔꯥꯝ ꯊꯃꯔꯖꯤꯠꯀꯤ ꯌꯨꯝꯗ ꯊꯨꯡꯗꯨꯅ ꯑꯄꯨꯟꯕ ꯃꯤꯐꯝ ꯑꯃꯁꯨ ꯄꯥꯡꯊꯣꯛꯈꯤ꯫ ꯊꯥꯗꯧ ꯌꯨꯊ ꯑꯦꯁꯣꯁꯤꯌꯦꯁꯟ ꯀꯥꯡꯄꯣꯛꯄꯤ ꯗꯤꯁꯇ꯭ꯔꯤꯛꯀꯤ ꯅꯧꯅ ꯊꯧ ꯄꯨꯒꯗꯕꯁꯤꯡ ꯋꯥꯁꯛ ꯂꯧꯕꯒꯤ ꯊꯧꯔꯝ ꯃꯣꯠꯕꯨꯡꯗ ꯂꯩꯕ ꯑꯦꯁꯣꯁꯤꯌꯦꯁꯟ ꯑꯁꯤꯒꯤ ꯍꯦꯗ ꯑꯣꯐꯤꯁ ꯒ꯭ꯔꯦꯁ ꯚꯕꯟꯗ ꯉꯔꯥꯡ ꯄꯥꯡꯊꯣꯛꯈ꯭ꯔꯦ꯫ ꯊꯧꯔꯝ ꯑꯗꯨꯗ ꯊꯥꯗꯧ ꯏꯟꯄꯤ, ꯊꯥꯗꯧ ꯋꯤꯃꯦꯟꯁ ꯑꯦꯁꯣꯁꯤꯌꯦꯁꯟ, ꯊꯥꯗꯧ ꯁ꯭ꯇꯨꯗꯦꯟꯠꯁ ꯑꯦꯁꯣꯁꯤꯌꯦꯁꯟꯒꯤ ꯃꯤꯍꯨꯠꯁꯤꯡꯁꯨ ꯁꯔꯨꯛ ꯌꯥꯈꯤ꯫ 2017ꯇꯒꯤ 2019ꯒꯤ ꯑꯣꯏꯅ ꯈꯟꯒꯠꯂꯕ ꯃꯤꯍꯨꯠꯁꯤꯡ ꯔꯦꯕꯦꯜ ꯈꯨꯞꯊꯥꯡ ꯁꯤꯡꯍꯤꯠꯍꯧꯅ ꯋꯥꯁꯛ ꯂꯧꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ BJPꯒꯤ ꯃꯤꯔꯦꯞ 55ꯒꯤ ꯃꯤꯡ ꯑꯔꯣꯏꯕ ꯑꯣꯏꯅ ꯂꯦꯞꯊꯣꯛꯈ꯭ꯔꯦ꯫ ꯍꯌꯦꯡ ꯑꯍꯥꯟꯕ ꯇꯥꯡꯀꯛꯀꯤ ꯃꯤꯔꯦꯞꯁꯤꯡꯒꯤ ꯃꯤꯡ ꯂꯥꯎꯊꯣꯛꯂꯕ ꯌꯥꯏ꯫ ꯍꯧꯖꯤꯛ ꯐꯥꯎꯕꯒꯤꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯕ ꯄꯨꯝꯅꯃꯛꯄꯨ ꯑꯃꯨꯛ ꯍꯟꯅ